ꯍꯥꯏꯔꯤꯕ ꯃꯅꯤꯄꯨꯔꯤ ꯂꯣꯟ ꯑꯁꯤꯅ ꯅꯤꯄꯥꯜꯁꯨꯕ ꯇꯥꯡꯀꯛꯇ ꯑꯩꯠ ꯁꯦꯗꯨꯜꯗ ꯐꯪꯕ ꯍꯥꯏꯕꯁꯤ ꯌꯥꯝꯅ ꯇꯔꯥꯏꯅ ꯂꯦꯝꯅ ꯐꯪꯈꯤꯕ ꯅꯠꯇꯦ꯫ ꯑꯩꯈꯣꯏꯒꯤ ꯑꯍꯜ ꯂꯃꯟꯁꯤꯡꯅ ꯃꯇꯝ ꯁꯥꯡꯅ ꯈꯣꯡꯖꯪ ꯆꯠꯊꯗꯨꯅ, ꯑꯥꯟꯗꯣꯂꯟ ꯇꯧꯗꯨꯅ, ꯃꯅꯤꯄꯨꯔ ꯑꯃꯁꯨꯡ ꯃꯄꯥꯟ ꯃꯅꯤꯄꯨꯔꯗ ꯂꯩꯔꯤꯕ ꯇꯣꯉꯥꯟ ꯇꯣꯉꯥꯟꯕ ꯁꯪꯁꯊꯥꯟꯁꯤꯡꯅ ꯑꯃꯠꯇ ꯑꯣꯏꯕ ꯂꯨꯆꯤꯡꯗ ꯇꯣꯉꯥꯟ ꯇꯣꯉꯥꯟꯕ ꯈꯣꯡꯖꯪ ꯆꯠꯊꯔꯕ ꯃꯇꯨꯡꯗ, ꯍꯥꯏꯔꯤꯕ 1992ꯒꯤ ꯑꯣꯒꯁꯀꯤ ꯇꯥꯡ 20 ꯑꯁꯤꯗ ꯄꯥꯔꯂꯤꯌꯥꯃꯦꯟꯠꯇ 71 ꯀꯟꯁꯇꯤꯇ꯭ꯌꯨꯁꯅꯦꯜ ꯑꯦꯃꯦꯟꯗꯃꯦꯟꯠ ꯑꯦꯛ ꯑꯃ ꯄꯨꯊꯣꯛꯂꯒ, ꯑꯩꯈꯣꯏꯒꯤ ꯂꯣꯟꯒ ꯂꯣꯏꯅꯅ ꯑꯇꯣꯞꯄ ꯅꯦꯄꯥꯂꯤ ꯑꯃꯁꯨꯡ ꯀꯣꯟꯀꯅꯤ ꯂꯣꯟꯁꯨ, ꯍꯥꯏꯔꯤꯕ ꯂꯣꯟ ꯑꯍꯨꯝꯁꯦ ꯑꯩꯈꯣꯏꯒꯤ ꯔꯤꯀꯣꯒꯅꯤꯁꯟ, ꯍꯥꯏꯕꯗꯤ ꯚꯥꯔꯠ ꯁꯪꯕꯤꯙꯥꯟꯅ ꯅꯤꯄꯥꯜꯁꯨꯕ ꯁꯦꯗꯨꯜꯗ ꯆꯟꯈꯤꯕ ꯑꯗꯨꯒꯨꯝꯕ ꯅꯨꯃꯤꯠꯅꯤ꯫ ꯑꯗꯨꯅ ꯉꯁꯥꯏꯒꯤ ꯑꯩꯈꯣꯏꯒꯤ ꯑꯣꯖꯥ ꯑꯃꯅꯁꯨ ꯐꯣꯡꯗꯣꯛꯄꯤꯔꯝꯃꯦ, ꯑꯩꯈꯣꯏꯒꯤ ꯂꯈꯤꯄꯨꯔꯗꯒꯤ ꯑꯍꯜ ꯂꯃꯟꯁꯤꯡꯅ 1961 ꯑꯃꯁꯨꯡ ꯃꯗꯨꯒꯤ ꯃꯇꯨꯡꯗ ꯑꯁꯤꯗ ꯑꯍꯜ ꯂꯃꯟꯁꯤꯡꯅ ꯑꯩꯈꯣꯏꯒꯤ ꯂꯣꯟꯁꯦ, ꯃꯅꯤꯄꯨꯔꯤ ꯍꯥꯏꯔꯤꯕ ꯂꯣꯟꯁꯦ, ꯃꯁꯤ ꯑꯩꯈꯣꯏ ꯁꯦꯗꯨꯜꯗ ꯆꯟꯒꯗꯕꯅꯤ ꯍꯥꯏꯗꯨꯅ ꯑꯩꯈꯣꯏ ꯃꯗꯨꯗꯒꯤ ꯍꯧꯗꯨꯅ ꯑꯗꯨꯒꯤ ꯅꯨꯃꯤꯠꯇꯨꯗꯤ ꯇꯁꯦꯡꯅꯃꯛ ꯅꯤꯡꯁꯤꯡꯕ ꯊꯣꯛꯇ꯭ꯔꯦ꯫ ꯑꯗꯨꯕꯨ ꯆꯍꯤ ꯈꯨꯗꯤꯡꯒꯤ ꯑꯩꯈꯣꯏꯒꯤ ꯑꯥꯝꯁꯨ ꯌꯥꯎꯅ, ꯁꯥꯍꯤꯇ꯭ꯌ ꯄꯔꯤꯁꯠ ꯌꯥꯎꯅ, ꯇꯣꯉꯥꯟ ꯇꯣꯉꯥꯟꯕ ꯃꯐꯝ ꯃꯐꯝꯒꯤ ꯁꯪꯁꯊꯥꯟꯁꯤꯡꯅ ꯄꯨꯜꯂꯒ ꯂꯝꯗꯝ ꯂꯝꯗꯝꯗ ꯑꯩꯈꯣꯏ ꯂꯣꯟꯒꯤ ꯅꯨꯃꯤꯠ ꯍꯥꯏꯗꯨꯅ ꯄꯥꯡꯊꯣꯛꯂꯝꯃꯤ꯫ ꯑꯗꯨꯒꯤ ꯃꯇꯨꯡ ꯇꯥꯕꯗ ꯃꯅꯤꯄꯨꯔꯤ ꯂꯦꯡꯒ꯭ꯋꯦꯖ MLDC ꯍꯥꯏꯗꯨꯅ, ꯃꯅꯤꯄꯨꯔꯤ ꯂꯦꯡꯒ꯭ꯋꯦꯖ ꯗꯤꯃꯥꯟ ꯀꯃꯤꯇꯤ ꯍꯥꯏꯗꯨꯅ ꯑꯃꯁꯨ ꯂꯤꯡꯈꯠꯈꯤ꯫ ꯑꯗꯨꯗ ꯑꯥꯝꯁꯨꯁꯨ ꯌꯥꯎꯕꯅꯤ꯫ ꯁꯥꯍꯤꯇ꯭ꯌ ꯄꯔꯤꯁꯠ, ꯑꯥꯝꯁꯨ ꯑꯃꯁꯨꯡ ꯇꯣꯉꯥꯟ ꯇꯣꯉꯥꯟꯕ ꯁꯪꯁꯊꯥꯟ ꯀꯌꯥ ꯌꯥꯎꯔꯤ꯫ ꯑꯩꯅ ꯄꯟꯖꯅꯤꯡꯕꯗꯤ, ꯍꯥꯏꯔꯤꯕ ꯃꯅꯤꯄꯨꯔꯤ ꯂꯦꯡꯒ꯭ꯋꯦꯖ ꯗꯤꯃꯥꯟ ꯀꯣꯑꯣꯔꯗꯤꯅꯦꯁꯟ ꯀꯃꯤꯇꯤ ꯑꯁꯤꯅ 1989, 88ꯀꯤ ꯑꯔꯣꯏꯕ ꯑꯃꯁꯨꯡ 89 ꯑꯗꯨꯋꯥꯏꯒꯤ ꯋꯥꯔꯤꯅꯤ꯫ ꯑꯩ ꯑꯦꯛꯖꯦꯛ ꯗꯦꯠꯇꯨꯗꯤ ꯑꯩ ꯅꯤꯡꯁꯤꯡꯕ ꯊꯣꯛꯇ꯭ꯔꯦ꯫ ꯁꯤꯜꯆꯔꯒꯤ ꯏꯠꯈꯣꯂꯥꯒꯤ ꯃꯥꯟꯗꯣꯞꯇ ꯃꯅꯤꯄꯨꯔꯤ ꯂꯦꯡꯒ꯭ꯋꯦꯖ ꯗꯤꯃꯥꯟ ꯀꯃꯤꯇꯤꯒꯤ ꯃꯤꯐꯝ ꯑꯃꯗ ꯃꯌꯥꯝꯅ ꯍꯥꯏ, ꯑꯩꯈꯣꯏ ꯑꯁꯨꯝ ꯇꯧꯗꯨꯅ ꯃꯅꯤꯄꯨꯔꯤ ꯂꯦꯡꯒ꯭ꯋꯦꯖ ꯗꯦ ꯑꯁꯤ ꯑꯁꯨꯝ ꯄꯥꯡꯊꯣꯛꯇꯨꯅ ꯂꯩꯔꯁꯤꯔꯥ, ꯅꯠꯇ꯭ꯔꯒ ꯑꯩꯈꯣꯏ ꯃꯅꯤꯄꯨꯔꯗ ꯆꯠꯂꯒ ꯑꯩꯈꯣꯏ ꯀꯔꯤꯒꯨꯝꯕ ꯈꯔ ꯇꯧꯔꯨꯁꯤꯔꯥ ꯍꯥꯏꯕ ꯋꯥꯐꯝ ꯄꯨꯊꯣꯔꯛꯏ ꯑꯍꯜ ꯂꯃꯟ ꯈꯔꯅ꯫ ꯑꯗꯨꯗ ꯑꯩꯁꯨ ꯌꯥꯎꯖꯩ꯫ ꯂꯈꯤꯄꯨꯔꯒꯤ ꯑꯣꯏꯅ ꯑꯩꯈꯣꯏꯒꯤ ꯑꯣꯖꯥ ꯁꯣꯔꯦꯠ, ꯑꯗꯒꯤ ꯑꯩꯈꯣꯏꯒꯤ ꯌꯨꯝꯅꯥꯝ, ꯑꯩꯈꯣꯏꯒꯤ ꯀꯔꯤ, ꯑꯩꯈꯣꯏ ꯑꯍꯟꯗꯣ, ꯑꯥꯝꯁꯨꯒꯤ ꯌꯨꯝꯅꯥꯝꯒꯤ ꯂꯈꯤꯄꯨꯔꯒꯤ ꯁꯤꯜꯋꯥꯔꯒꯤ ꯂꯈꯤꯄꯨꯔꯗ ꯂꯩꯕ ꯏꯂꯥꯕꯟꯇ ꯅꯠꯇꯦꯗ, ꯑꯩꯈꯣꯏ ꯑꯍꯟ ꯑꯥꯞꯁꯨꯒꯤ ꯄ꯭ꯔꯦꯁꯤꯗꯦꯟꯠ ꯀꯩꯅꯣ ꯑꯣꯏꯔꯝꯕꯗꯣ꯫ ꯐꯔꯦ, ꯑꯗꯨꯒꯨꯝꯕ ꯑꯥꯞꯁꯨꯒꯤ ꯂꯤꯗꯔꯁꯤꯡ ꯃꯗꯨꯗ ꯃꯌꯥꯝ ꯄꯨꯟꯅ ꯃꯗꯨꯗ ꯌꯥꯎꯃꯤꯟꯅꯈꯤ꯫ ꯃꯈꯥ ꯇꯥꯕꯗ ꯑꯩꯈꯣꯏꯒꯤ ꯃꯔꯛꯇꯒꯤ ꯑꯩꯈꯣꯏꯒꯤ ꯑꯩ ꯃꯤꯡ ꯍꯧꯖꯤꯛꯇꯤ ꯃꯍꯥꯛꯁꯦ ꯇꯥꯏꯕꯪ ꯊꯥꯗꯣꯛꯇꯨꯅ ꯆꯠꯈ꯭ꯔꯦ꯫ ꯑꯩꯈꯣꯏꯒꯤ ꯑꯣꯖꯥ ꯅꯤꯜ ꯕꯥꯕꯨ ꯀꯧꯔꯤ, ꯃꯥꯁꯦ ꯁꯨꯅꯥꯏꯒꯤꯅꯤ꯫ ꯃꯥꯁꯦ ꯁꯨꯅꯥꯏꯒꯤ ꯀꯣꯡꯒ꯭ꯔꯦꯁꯀꯤ ꯑꯩꯈꯣꯏꯒꯤ ꯃꯟꯗꯜ ꯀꯃꯤꯇꯤꯒꯤ ꯃꯥꯁꯦ ꯄ꯭ꯔꯦꯁꯤꯗꯦꯟꯠ ꯑꯣꯏ꯫ ꯃꯥꯅ ꯄ꯭ꯔꯣꯄꯣꯖꯦꯜ ꯑꯃ ꯊꯥꯡꯒꯠꯂꯤ, ꯃꯗꯨꯗꯤ ꯍꯧꯖꯤꯛ ꯍꯧꯖꯤꯛ ꯑꯩꯈꯣꯏꯒꯤ ꯁ꯭ꯇꯦꯠ ꯍꯣꯝ, ꯁꯦꯟꯇ꯭ꯔꯦꯜ ꯒꯣꯔꯃꯦꯟꯠꯀꯤ ꯁ꯭ꯇꯦꯠ ꯍꯣꯝꯁꯦ ꯁꯟꯇꯣꯁ ꯃꯣꯍꯟ ꯗꯦꯕ ꯑꯣꯏꯔꯝꯃꯤ꯫ ꯑꯗꯣ ꯁꯟꯇꯣꯁ ꯃꯣꯍꯟ ꯗꯦꯕꯇ ꯑꯃꯨꯛꯇꯪ ꯆꯠꯂꯒ ꯑꯩꯈꯣꯏ ꯀꯔꯤ ꯇꯥꯟꯅꯕ ꯌꯥꯕ ꯇꯥꯟꯅꯔꯨꯁꯤ ꯍꯥꯏꯗꯨꯅ ꯅꯣꯡꯃ ꯑꯍꯤꯡꯗ ꯑꯩꯈꯣꯏ ꯃꯤ ꯃꯉꯥ ꯇꯔꯨꯛ ꯆꯠꯇꯨꯅ ꯇꯔꯥꯄꯨꯔꯗ ꯑꯣꯖꯥ ꯁꯟꯇꯣꯁ ꯃꯣꯍꯟ ꯗꯦꯕꯀꯤ ꯃꯌꯨꯝꯗ ꯆꯠꯂꯦ꯫ ꯆꯠꯂꯒ ꯃꯥꯅ ꯍꯥꯏ, "ꯅꯣꯏ ꯃꯅꯤꯄꯨꯔꯗ ꯆꯠꯂꯣ, ꯖꯣꯏꯆꯟꯗ꯭ꯔ, ꯑꯥꯔ ꯀꯦ ꯖꯣꯏꯆꯟꯗ꯭ꯔꯅ ꯆꯤꯐ ꯃꯤꯅꯤꯁꯇꯔꯅꯤ, ꯑꯗꯣ ꯑꯩ ꯃꯥꯒ ꯌꯥꯝ ꯂꯨꯅ ꯇꯤꯟꯅꯩ, ꯑꯩ ꯅꯣꯏꯗ ꯑꯣꯐꯤꯁꯤꯌꯦꯜ ꯂꯦꯇꯔ ꯑꯃ ꯏꯗꯨꯅ ꯄꯤꯒꯦ" ꯍꯥꯏꯗꯅ꯫ ꯑꯗꯨꯃꯥꯏꯅ ꯇꯧꯕꯗꯒꯤ ꯃꯗꯨꯒꯤ ꯑꯦꯁꯨꯔꯦꯟꯁ ꯐꯪꯕ ꯃꯇꯨꯡꯗꯒꯤ ꯑꯩꯈꯣꯏ ꯑꯃꯨꯛ ꯍꯟꯅ ꯏꯝꯐꯥꯜꯗ ꯃꯤꯇꯤꯡꯁꯦ ꯇꯧꯔꯦ꯫ ꯇꯧꯔ ꯃꯇꯨꯡꯗ ꯑꯩꯈꯣꯏ ꯂꯅꯥꯏ ꯄꯩꯁꯥ ꯈꯔ ꯈꯔ ꯈꯥꯏꯒꯠꯅꯗꯨꯅ ꯃꯅꯤꯄꯨꯔ ꯆꯠꯄ ꯍꯥꯏꯗꯨ ꯂꯦꯞꯅꯔꯦ꯫ ꯃꯅꯤꯄꯨꯔ ꯆꯠꯄꯁꯦ ꯀꯅꯥ ꯀꯅꯥ ꯆꯠꯀꯅꯤ? ꯆꯠꯄꯁꯤꯗ ꯑꯥꯝꯁꯨꯗꯒꯤ ꯑꯩꯈꯣꯏꯒꯤ ꯕꯤꯖꯥꯟꯗꯣ, ꯃꯥꯁꯦ ꯃꯇꯝꯗꯨꯗ ꯁꯦꯀ꯭ꯔꯦꯇꯔꯤ, ꯑꯦꯁꯤꯁꯇꯦꯟꯠ ꯁꯦꯀ꯭ꯔꯦꯇꯔꯤ ꯑꯣꯏ꯫ ꯕꯤꯖꯥꯟꯗꯣ ꯌꯥꯎꯔꯤ꯫ ꯁꯥꯍꯤꯇ꯭ꯌ ꯄꯔꯤꯁꯠꯀꯤ ꯉꯥꯔꯤꯃꯝ ꯅꯕꯗꯤꯞ ꯂꯩꯈꯤꯗ꯭ꯔꯦ, ꯃꯍꯥꯛ ꯌꯥꯎꯔꯤ꯫ ꯑꯗꯨꯗꯤ ꯑꯩꯈꯣꯏ ꯑꯣꯖꯥ ꯀꯩꯅꯣ ꯂꯩꯈꯤꯗ꯭ꯔꯕ ꯑꯩꯈꯣꯏꯒꯤ ꯑꯣꯖꯥ ꯈꯔ ꯃꯌꯥꯝ ꯑꯃ ꯂꯩꯈꯤꯗ꯭ꯔꯦ꯫ ꯑꯗꯨꯃꯥꯏꯅ ꯇꯧꯗꯅ ꯑꯣꯖꯥ ꯅꯤꯜ ꯕꯥꯕꯨ, ꯑꯣꯖꯥ ꯑꯇꯩ ꯈꯔꯁꯨ ꯂꯩꯔꯤ꯫ ꯑꯩꯈꯣꯏ ꯃꯤ ꯇꯔꯦꯠꯅꯤ꯫ ꯖꯥꯔꯤꯕꯣꯟꯗꯒꯤ ꯑꯩꯈꯣꯏꯒꯤ ꯊꯧꯒꯜ ꯃꯔꯨꯞꯀꯤ ꯃꯦꯝꯕꯔ ꯑꯃꯁꯨ ꯌꯥꯎꯔꯤ꯫ ꯑꯗꯨꯃꯥꯏꯅ ꯇꯧꯗꯅ ꯑꯩꯈꯣꯏꯅ ꯆꯠꯄ ꯃꯇꯝꯁꯤꯗ ꯑꯩꯈꯣꯏ ꯃꯅꯤꯄꯨꯔꯗ ꯊꯨꯡꯉꯨꯔꯦ꯫ ꯊꯨꯡꯉꯨꯔ ꯃꯇꯨꯡꯗ ꯑꯩꯈꯣꯏ ꯁꯟꯇꯣꯁ ꯃꯣꯍꯟ ꯗꯦꯕꯅ ꯃꯥꯒꯤ ꯑꯣꯐꯤꯁꯤꯌꯦꯜ ꯂꯦꯇꯔ ꯑꯃ, ꯁ꯭ꯇꯦꯠ ꯍꯣꯝꯒꯤ ꯀꯩꯅꯣꯗ ꯏꯕ, ꯄꯦꯠꯇ ꯏꯕ ꯂꯦꯇꯔ ꯑꯃ ꯄꯨꯗꯨꯅ ꯆꯠꯂꯤ꯫ ꯑꯩꯈꯣꯏꯅ ꯅꯣꯡꯉꯥꯜꯂꯒ ꯁꯦꯟꯇꯔ, ꯀꯩꯅꯣꯒꯤ ꯆꯤꯐ ꯃꯤꯅꯤꯁꯇꯔꯒꯤ ꯕꯪꯂꯣꯗ ꯆꯠꯄ ꯃꯇꯝꯗ ꯑꯩꯈꯣꯏꯗ ꯆꯪꯍꯟꯕꯗ ꯈꯔ ꯑꯄꯨꯟꯕ ꯄꯤ꯫ ꯑꯔꯣꯏꯕꯗ ꯑꯩꯈꯣꯏꯅ ꯑꯩꯈꯣꯏꯒꯤ ꯂꯩꯔꯤꯕ ꯑꯣꯐꯤꯁꯥꯔꯁꯤꯡꯗꯨꯗ ꯑꯩꯈꯣꯏꯅ ꯍꯥꯏ, ꯁꯨꯃꯥꯏꯅ ꯇꯧꯅ ꯁ꯭ꯇꯦ ꯍꯣꯝ ꯑꯣꯏꯔꯤꯕ ꯁꯟꯇꯣꯁ ꯃꯣꯍꯟ ꯗꯦꯕꯅ ꯄꯤꯔꯛꯄ ꯂꯦꯇꯔ ꯑꯃ ꯄꯤꯒꯦ ꯂꯥꯛꯄꯅꯤ ꯍꯥꯏꯕꯗꯤ ꯂꯦꯇꯔꯁꯦ ꯄꯤꯁꯤꯟꯈ꯭ꯔ ꯃꯇꯨꯡꯗ, ꯀꯩꯅꯣꯅ, ꯑꯩꯈꯣꯏ CMꯅ ꯑꯩꯈꯣꯏ ꯀꯧꯁꯜꯂꯒ ꯑꯩꯈꯣꯏ ꯄꯨꯡ 1ꯃꯨꯛ ꯋꯥꯔꯤ ꯁꯥꯟꯅꯩ꯫ ꯑꯗꯨꯒꯤ ꯃꯇꯝꯗꯨꯗ ꯑꯩꯈꯣꯏꯒꯤ RK ꯖꯣꯏꯆꯟꯗ꯭ꯔꯅ ꯉꯁꯥꯏ ꯑꯩꯈꯣꯏꯒꯤ ꯑꯣꯖꯥ ꯀꯩꯅꯣꯅ ꯍꯥꯏꯕꯒꯨꯝ, ꯃꯅꯤꯄꯨꯔꯤ ꯁꯥꯍꯤꯇ꯭ꯌ ꯑꯩꯈꯣꯏꯒꯤ ꯑꯣꯖꯥ ꯗꯤꯖꯦꯟꯅ ꯉꯁꯥꯏ ꯐꯣꯡꯗꯣꯛꯈꯤꯕ ꯃꯇꯨꯡ ꯏꯟꯅ ꯃꯅꯤꯄꯨꯔꯗꯒꯤ ꯁꯥꯍꯤꯇ꯭ꯌ ꯄꯔꯤꯁꯠꯅ ꯂꯨꯆꯤꯡꯗꯨꯅ ꯆꯍꯤ ꯑꯃ ꯑꯅꯤ ꯆꯪꯗꯨꯅ ꯗꯤꯜꯂꯤꯗ ꯑꯩꯈꯣꯏꯒꯤ ꯃꯅꯤꯄꯨꯔꯒꯤ ꯊꯥꯏꯅꯒꯤ ꯂꯥꯏꯔꯤꯛ, ꯑꯔꯤꯕ ꯂꯥꯏꯔꯤꯛ, ꯑꯅꯧꯕ ꯂꯥꯏꯔꯤꯛ, ꯁꯥꯍꯤꯇ꯭ꯌꯒꯤ ꯄꯨꯌꯥꯅꯆꯤꯡꯕ ꯂꯣꯏꯅ ꯈꯣꯝꯗꯨꯅ ꯄꯨꯔꯒ ꯗꯤꯜꯂꯤꯗ ꯑꯩꯈꯣꯏꯒꯤ ꯃꯗꯨꯒꯤ ꯀꯩꯅꯣꯃ, ꯄ꯭ꯔꯣꯒ꯭ꯔꯥꯝ ꯑꯃ ꯀꯨꯏꯅ ꯆꯠꯊꯗꯨꯅ ꯂꯩꯕ ꯃꯇꯝꯅꯤ꯫ ꯑꯗꯨꯁꯨ CMꯅ ꯍꯥꯏꯕꯤꯔꯛꯏ꯫ ꯑꯗꯨꯃꯥꯏꯅ ꯇꯧꯅ CMꯅ ꯍꯥꯏꯔꯛꯄꯗꯒꯤ ꯑꯩꯈꯣꯏ ꯅꯣꯡꯉꯥꯜꯂꯒ ꯑꯩꯈꯣꯏ ꯀꯁꯥꯔꯗꯒꯤ, ꯑꯁꯥꯝꯗꯒꯤ ꯃꯅꯤꯄꯨꯔꯤ ꯂꯣꯟꯁꯦ 8th schedule ꯇꯥꯟꯕꯒꯤꯗꯃꯛꯇ ꯑꯩꯈꯣꯏ ꯇꯥꯟꯕ ꯂꯥꯛꯑꯦ ꯍꯥꯏꯕꯗꯨꯒꯤ ꯅ꯭ꯌꯨꯁꯄꯦꯄꯔꯗ ꯐꯣꯡꯕꯗꯒꯤ, ꯑꯗꯨꯗꯒꯤꯗꯤ ꯑꯩꯈꯣꯏ ꯃꯅꯤꯄꯨꯔ ꯁꯥꯍꯤꯇ꯭ꯌ ꯄꯔꯤꯁꯠ, ꯏꯄꯥ ꯊꯣꯛꯈꯣꯛ ꯑꯃꯁꯨꯡ ꯇꯣꯉꯥꯟ ꯇꯣꯉꯥꯟꯕ ꯁꯪꯁꯊꯥꯟ ꯀꯌꯥ ꯑꯩꯈꯣꯏꯒ ꯄꯨꯜꯂꯒ ꯃꯅꯤꯄꯨꯔꯤ ꯁꯥꯍꯤꯇ꯭ꯌ ꯑꯣꯐꯤꯁ, ꯑꯩꯈꯣꯏꯒꯤ ꯄꯥꯎꯅꯥ ꯀꯩꯊꯦꯜꯗ ꯂꯩꯔꯤꯕ ꯑꯣꯐꯤꯁꯇ ꯃꯤꯇꯤꯡ ꯑꯃ ꯄꯥꯡꯊꯣꯛꯈꯤ꯫ ꯍꯥꯏꯔꯤꯕ ꯁꯪꯁꯊꯥꯟꯁꯤꯡ ꯑꯗꯨꯗꯤ ꯃꯁꯤ ꯑꯩꯅ ꯍꯥꯏꯖꯅꯤꯡꯕꯗꯤ, ꯑꯩꯈꯣꯏ ꯃꯅꯤꯄꯨꯔꯤ ꯂꯣꯟꯁꯤꯕꯨ ꯐꯪꯕ ꯃꯇꯝꯗ ꯑꯗꯨꯒꯨꯝꯕ ꯑꯩꯅ ꯅꯤꯡꯁꯤꯡꯕ ꯊꯣꯛꯄꯗ, ꯑꯗꯨ ꯁꯔꯨꯛ ꯌꯥꯈꯤꯕ ꯁꯪꯁꯊꯥꯟꯁꯤꯡ ꯑꯗꯨ, ꯃꯤꯑꯣꯏꯁꯤꯡ ꯑꯗꯣ, ꯑꯗꯨ ꯑꯩꯈꯣꯏꯅ ꯅꯤꯡꯁꯤꯡꯐꯝ ꯊꯣꯛꯏ ꯍꯥꯏꯕꯒꯤ ꯋꯥꯐꯝꯇꯅꯤ꯫ ꯑꯗꯨꯗ ꯁꯔꯨꯛ ꯌꯥꯈꯤꯕ ꯑꯩꯈꯣꯏꯒꯤ Manipuri Language Demand Coordination Committee ꯍꯥꯏꯗꯅ ꯑꯃ ꯁꯦꯝꯃꯦ, ꯁꯦꯞꯇꯦꯝꯕꯔ ꯊꯥꯗ ꯁꯦꯝꯈꯤꯕꯅꯤ꯫ ꯃꯗꯨꯗ ꯌꯥꯎꯈꯤꯕ ꯁꯪꯁꯊꯥꯟꯁꯤꯡ ꯑꯁꯦ ꯑꯩꯈꯣꯏꯒꯤ ꯁ꯭ꯔꯤ RK ꯖꯒꯖꯤꯠ ꯁꯤꯡꯍꯅ, ꯃꯥꯁꯦ ꯁꯥꯍꯤꯇ꯭ꯌ ꯄꯔꯤꯁꯠꯀꯤꯅꯤ, ꯃꯥꯅ ꯑꯁꯤꯒꯤ ꯆꯤꯌꯔꯃꯦꯟ ꯑꯣꯏ꯫ ꯑꯗꯨꯒ ꯂꯣꯏꯅ ꯂꯣꯏꯅꯅ ꯇꯣꯉꯥꯟ ꯇꯣꯉꯥꯟꯕ ꯂꯨꯞ ꯇꯔꯨꯛ ꯇꯔꯦꯠ ꯌꯥꯎꯔꯤ, ꯏꯄꯥ ꯊꯣꯛꯈꯣꯛ, ꯁꯥꯍꯤꯇ꯭ꯌ ꯄꯔꯤꯁꯠ, ꯑꯗꯩꯗꯤ ꯑꯥꯝꯁꯨ, ꯃꯇꯝꯗꯨꯗ ꯑꯥꯝꯁꯨꯒꯤ ꯃꯤꯍꯨꯠ ꯑꯣꯏꯅ ꯑꯩꯈꯣꯏ ꯑꯣꯖꯥ ꯅꯟꯗꯀꯤꯁꯣꯔ ꯃꯥꯁꯦ ꯑꯦꯗꯚꯥꯏꯖꯔ ꯑꯣꯏꯔꯝꯕꯅꯤ꯫ ꯂꯩꯈꯤꯗ꯭ꯔ ꯃꯥꯜꯂꯦ ꯑꯣꯖꯥꯁꯨ, ꯑꯣꯖꯥ ꯅꯟꯗꯀꯤꯁꯣꯔ꯫ ꯑꯗꯨꯃꯥꯏꯅ ꯇꯧꯅ ꯑꯣꯖꯥ ꯅꯟꯗꯀꯤꯁꯣꯔꯁꯦ ꯑꯩꯈꯣꯏ ꯑꯥꯝꯁꯨꯒꯤ ꯃꯤꯍꯨꯠ ꯑꯣꯏꯗꯅ ꯍꯥꯏꯔꯤꯕ ꯃꯅꯤꯄꯨꯔꯗ ꯐꯝꯈꯤꯕ ꯃꯤꯐꯝ ꯑꯁꯤꯗ ꯃꯍꯥꯛꯁꯨ ꯁꯔꯨꯛ ꯌꯥꯈꯤ꯫ ꯑꯗꯨꯒ ꯂꯣꯏꯅ ꯂꯣꯏꯅꯅ ꯑꯦꯝꯁꯨꯒꯤ ꯄ꯭ꯔꯁꯤꯗꯦꯟ ꯄ꯭ꯔꯤꯌꯣꯀꯨꯃꯥꯔ, ꯅꯍꯥꯔꯣꯜ ꯈꯣꯔꯤꯂꯣꯜ ꯄ꯭ꯔꯦꯃꯤꯒꯤ ꯁꯔꯠꯆꯟꯗ꯭ꯔ, ꯑꯗꯩ ꯄꯔꯤꯁꯠꯀꯤ, ꯁꯥꯍꯤꯇ꯭ꯌ ꯄꯔꯤꯁꯠ ꯏꯝꯐꯥꯜꯒꯤ ꯄ꯭ꯔꯣꯐꯦꯁꯔ ꯃꯅꯤꯍꯥꯔ, ꯑꯣꯖꯥ ꯃꯅꯤꯍꯥꯔ ꯑꯁꯦ ꯑꯩꯈꯣꯏꯒꯤ ꯑꯁꯥꯝ ꯌꯨꯅꯤꯚꯔꯁꯤꯇꯤꯗꯁꯨ ꯃꯇꯝ ꯁꯥꯡꯅ ꯃꯅꯤꯄꯨꯔꯤ ꯗꯤꯄꯥꯔꯠꯃꯦꯟꯗ ꯑꯩꯈꯣꯏ ꯄ꯭ꯔꯣꯐꯦꯁꯔ ꯑꯣꯏꯅ ꯂꯩꯔꯝꯕ ꯑꯣꯖꯥ ꯃꯅꯤꯍꯥꯔꯅꯤ꯫ ꯑꯗꯨꯒ ꯂꯣꯏꯅ ꯂꯣꯏꯅꯅ ꯇꯤꯆꯔꯁ ꯐꯣꯔꯝ, ꯗꯥꯛꯇꯔ MS ꯅꯤꯉꯣꯝꯕ, ꯃꯥꯁꯦ ꯃꯈꯥ ꯇꯥꯅ ꯇꯤꯆꯔꯁ ꯐꯣꯔꯝ, ꯍꯥꯏꯗꯤ ꯃꯅꯤꯄꯨꯔ ꯌꯨꯅꯤꯚꯔꯁꯤꯇꯤ ꯇꯤꯆꯔꯁ ꯐꯣꯔꯝ ꯍꯥꯏꯕꯅꯤ, ꯃꯥꯁꯦ ꯃꯅꯤꯄꯨꯔꯤ ꯂꯦꯡꯒ꯭ꯋꯦꯖ ꯗꯤꯃꯥꯟ ꯀꯣꯑꯣꯔꯗꯤꯅꯦꯁꯟ ꯀꯃꯤꯇꯤꯒꯤ ꯃꯇꯝ ꯁꯥꯡꯅ ꯀꯟꯚꯦꯅꯔ ꯑꯃꯁꯨꯡ ꯄ꯭ꯔꯁꯤꯗꯦꯟ ꯑꯣꯏꯅ ꯄꯨꯔꯝꯕ ꯑꯗꯨꯒꯨꯝꯕ ꯑꯣꯖꯥꯅꯤ꯫ ꯑꯗꯨꯒ ꯂꯣꯏꯅꯅ ꯑꯦꯝꯁꯨꯒꯤ ꯑꯃꯁꯨꯡ ꯃꯅꯤꯄꯨꯔ ꯌꯨꯅꯤꯚꯔꯁꯤꯇꯤ ꯁ꯭ꯇꯨꯗꯦꯟꯠꯁ ꯌꯨꯅꯤꯌꯟꯒꯤ ꯒꯣꯖꯦꯟꯗ꯭ꯔ, ꯑꯗꯩꯗꯤ ꯁ꯭ꯇꯦꯠ ꯀꯟꯚꯦꯅꯔ ꯑꯣꯔꯒꯅꯥꯏꯖꯦꯁꯟ ꯄꯔꯤꯁꯠꯀꯤ ꯅꯤꯜꯕꯤꯔ ꯁꯥꯁꯇ꯭ꯔꯤ, ꯑꯗꯨꯒꯨꯝꯕ ꯑꯈꯟꯅꯕ ꯑꯍꯜ ꯂꯃꯟ ꯀꯌꯥꯅ ꯃꯤꯐꯝꯁꯦ ꯄꯥꯡꯊꯣꯛꯑꯒ ꯍꯥꯏꯔꯤꯕ 1989ꯒꯤ ꯁꯦꯞꯇꯦꯝꯕꯔꯒꯤ ꯇꯥꯡ 10ꯗ ꯃꯈꯣꯏꯒꯤ ꯇꯤꯝ ꯑꯃ ꯁꯤꯜꯆꯔꯒꯤ ꯑꯩꯈꯣꯏ ꯁꯥꯍꯤꯇ꯭ꯌ ꯄꯔꯤꯁꯠꯀꯤ ꯂꯩꯔꯤꯕ ꯑꯣꯐꯤꯁꯇ ꯃꯤꯇꯤꯡ ꯑꯃ ꯐꯝꯃꯒ ꯍꯥꯏꯔꯤꯕ ꯃꯅꯤꯄꯨꯔꯗ ꯁꯦꯝꯈꯤꯕ ꯃꯅꯤꯄꯨꯔꯤ ꯂꯦꯡꯒ꯭ꯋꯦꯖ ꯗꯤꯃꯥꯟ ꯀꯣꯑꯣꯔꯗꯤꯅꯦꯁꯟ ꯀꯃꯤꯇꯤꯁꯦ ꯑꯃꯨꯛ ꯍꯟꯅ ꯔꯤꯚꯥꯏꯚ ꯇꯧꯗꯨꯅ ꯑꯄꯨꯟꯕ ꯃꯅꯤꯄꯨꯔ ꯑꯃꯁꯨꯡ ꯃꯄꯥꯟ ꯃꯅꯤꯄꯨꯔꯒꯤ ꯇꯣꯉꯥꯟ ꯇꯣꯉꯥꯟꯕ ꯁꯪꯁꯊꯥꯟꯒ ꯄꯨꯜꯂꯒ ꯃꯅꯤꯄꯨꯔꯤ ꯂꯦꯡꯒ꯭ꯋꯦꯖ ꯗꯤꯃꯥꯟ ꯀꯣꯑꯣꯔꯗꯤꯅꯦꯁꯟ ꯀꯃꯤꯇꯤ ꯁꯦꯝꯈꯤ꯫ ꯑꯗꯨꯒꯤ ꯃꯇꯨꯡꯗ ꯑꯃꯨꯛ ꯃꯈꯥ ꯇꯥꯕ ꯊꯧꯔꯝ ꯆꯠꯊꯕ ꯑꯣꯏꯅ ꯗꯤꯜꯂꯤꯗ ꯉꯁꯥꯏꯒꯤ ꯑꯣꯖꯥꯅ ꯅꯤꯡꯁꯤꯡꯉꯤꯕ ꯕꯣꯔꯗ ꯀ꯭ꯂꯕꯇ ꯑꯩꯈꯣꯏꯒꯤ ꯑꯁꯥꯝꯒꯤꯁꯨ ꯇꯣꯉꯥꯟ ꯇꯣꯉꯥꯟꯕ ꯃꯤꯑꯣꯏ ꯀꯌꯥ ꯂꯣꯏꯅꯅ ꯃꯅꯤꯄꯨꯔꯒ ꯄꯨꯜꯂꯒ ꯑꯩꯈꯣꯏꯒꯤ ꯆꯥꯛꯍꯦꯟꯕꯒꯤ ꯑꯩꯈꯣꯏꯒꯤ ꯍꯪꯒꯔꯒꯤ ꯗꯦꯃꯣꯟꯁꯇ꯭ꯔꯦꯁꯟ, ꯍꯪꯒꯔ ꯁ꯭ꯇ꯭ꯔꯥꯏꯛꯀꯤ ꯗꯦꯃꯣꯟꯁꯇ꯭ꯔꯦꯁꯟ ꯑꯃ ꯇꯧꯈ꯭ꯔ ꯃꯇꯨꯡꯗ ꯍꯥꯏꯔꯤꯕ ꯅꯨꯃꯤꯠ ꯑꯁꯤꯗ ꯑꯩꯈꯣꯏꯒꯤ ꯂꯣꯟ ꯑꯁꯦ ꯑꯩꯠ ꯁꯦꯗꯨꯜꯗ ꯆꯟꯈꯤꯕꯅꯤ꯫ ꯑꯗꯨꯅꯗꯤ ꯑꯩꯈꯣꯏ ꯃꯈꯥ ꯇꯥꯕꯗ ꯑꯩꯈꯣꯏꯅ ꯑꯩꯠ ꯁꯦꯗꯨꯜ ꯆꯟꯈꯤꯕꯁꯤꯗ ꯑꯩꯈꯣꯏꯅ ꯐꯪꯂꯤꯕ ꯀꯥꯟꯅꯕꯁꯦ ꯀꯔꯤꯅꯣ? ꯑꯩꯈꯣꯏ ꯅꯍꯥꯔꯣꯜꯁꯤꯡꯅ, ꯁꯥꯇ꯭ꯔ ꯁꯥꯇ꯭ꯔꯤꯅ ꯃꯁꯤ ꯌꯥꯝꯅ ꯈꯟꯐꯝ ꯊꯣꯛꯏ꯫ ꯀꯟꯁꯇꯤꯇ꯭ꯌꯨꯁꯟꯅ ꯍꯥꯏꯔꯤꯕ ꯑꯩꯠ ꯁꯦꯗꯨꯜꯁꯦ ꯐꯪꯉ ꯃꯇꯨꯡꯗ ꯑꯩꯈꯣꯏꯗ ꯀꯔꯝꯕ ꯀꯥꯟꯅꯕ ꯄꯤꯔꯤ? What are the benefits? ꯃꯁꯤꯗ ꯄꯤꯔꯤꯕꯁꯦ, ꯀꯟꯁꯇꯤꯇ꯭ꯌꯨꯁꯟ ꯍꯥꯏꯕꯁꯦ ꯑꯩꯈꯣꯏ ꯑꯣꯐꯤꯁꯤꯌꯦꯜ ꯔꯤꯀꯣꯒꯅꯤꯁꯟ ꯑꯃ ꯐꯪꯉꯦ꯫ ꯑꯣꯐꯤꯁꯤꯌꯦꯜ ꯑꯣꯏꯕ, ꯁꯔꯀꯥꯔꯒꯤ ꯑꯣꯏꯕ, ꯑꯣꯐꯤꯁꯤꯌꯦꯜ ꯑꯣꯏꯕ ꯁꯛ ꯇꯥꯛꯄ ꯔꯤꯀꯣꯒꯅꯤꯁꯟ ꯑꯃ ꯐꯪꯉꯦ꯫ ꯑꯗꯨꯒꯤ ꯏꯗꯨꯀꯦꯁꯅꯦꯜ ꯁꯄꯣꯔꯠ ꯑꯃ ꯂꯩꯔꯦ꯫ ꯃꯈꯥ ꯇꯥꯕꯗ ꯑꯩꯈꯣꯏꯒꯤ ꯔꯤꯄ꯭ꯔꯖꯦꯟꯇꯦꯁꯟ ꯏꯟ ꯒꯣꯚꯔꯟꯃꯦꯟꯠ ꯑꯦꯛꯖꯥꯃꯤꯅꯦꯁꯟ, UPSCꯅꯆꯤꯡꯕ ꯑꯇꯣꯞ ꯑꯇꯣꯞꯄ ꯇꯣꯉꯥꯟ ꯇꯣꯉꯥꯟꯕ ꯒꯣꯚꯔꯟꯃꯦꯟꯠꯀꯤ ꯑꯦꯛꯖꯥꯃꯤꯅꯦꯁꯟ ꯂꯩꯕꯁꯤꯗ ꯑꯩꯈꯣꯏꯒꯤ ꯔꯤꯄ꯭ꯔꯖꯦꯟꯇꯦꯁꯟ ꯂꯩꯒꯅꯤ꯫ ꯃꯈꯥ ꯇꯥꯕꯗ ꯑꯃꯨꯛ ꯑꯩꯠ ꯁꯦꯗꯨꯜꯁꯤꯅ ꯀꯔꯤꯒꯨꯝꯕ ꯆꯜꯂꯝꯗꯕ ꯇꯥꯔꯕꯗꯤ ꯑꯩꯈꯣꯏꯅ ꯑꯁꯥꯝꯗ ꯉꯁꯤ ꯗꯤꯁꯇ꯭ꯔꯤꯛ ꯃꯔꯤꯗ, ꯀꯆꯥꯔ, ꯀꯔꯤꯝꯒꯟꯖ, ꯍꯩꯂꯥꯀꯥꯟꯗꯤ ꯑꯃꯁꯨꯡ ꯍꯣꯖꯥꯏꯗ ꯉꯁꯤ ꯑꯁꯥꯝ ꯁꯔꯀꯥꯔꯅ ꯍꯧꯈꯤꯕ ꯆꯍꯤꯗ ꯑꯣꯐꯤꯁꯤꯌꯦꯜ ꯂꯦꯡꯒ꯭ꯋꯦꯖ ꯑꯩꯈꯣꯏꯒꯤ ꯁ꯭ꯇꯦꯇꯁ ꯄꯤꯈꯤꯕꯁꯦ, ꯔꯤꯀꯣꯒꯅꯤꯁꯟ ꯄꯤꯈꯤꯕꯁꯦ, ꯑꯩ ꯁꯦꯗꯨꯜꯁꯦ ꯀꯩꯅꯣꯝꯃ ꯆꯠꯂꯝꯗꯕ ꯇꯥꯔꯒꯗꯤ ꯑꯁꯤꯒꯤ ꯑꯩꯈꯣꯏꯒꯤ ꯑꯣꯐꯤꯁꯤꯌꯦꯜ ꯀꯩꯅꯣꯁꯦ, ꯁ꯭ꯇꯦꯇꯁ, ꯂꯦꯡꯒ꯭ꯋꯦꯖꯀꯤ ꯁ꯭ꯇꯦꯇꯁ ꯑꯩꯈꯣꯏ ꯐꯪꯉꯝꯃꯣꯏꯗꯕꯅꯤ꯫ ꯑꯗꯨꯅꯗꯤ ꯑꯩꯈꯣꯏꯅ ꯑꯁꯥꯝꯗ ꯑꯩꯈꯣꯏꯅ ꯗꯤꯁꯇ꯭ꯔꯤꯛ ꯃꯔꯤꯗ ꯑꯩꯈꯣꯏꯅ ꯍꯥꯏꯔꯤꯕ ꯁ꯭ꯇꯦꯇꯁ ꯑꯁꯤ ꯐꯪꯕ ꯃꯇꯨꯡꯗ ꯑꯩꯈꯣꯏꯅ ꯇꯧꯐꯝ ꯊꯣꯛꯄꯁꯦ ꯀꯔꯤꯅꯣ? ꯃꯁꯤꯁꯨ ꯑꯩꯈꯣꯏꯅ ꯈꯪꯗ꯭ꯔꯒꯗꯤ ꯑꯩꯈꯣꯏꯅ ꯗꯤꯃꯥꯟ ꯇꯧꯕ ꯌꯥꯔꯔꯣꯏ꯫ ꯀꯔꯤꯒꯨꯝꯕ ꯑꯣꯐꯤꯁ ꯑꯃꯗ ꯑꯩꯈꯣꯏꯅ ꯑꯦꯄ꯭ꯂꯤꯀꯦꯁꯟ ꯑꯃ ꯏꯕ ꯈꯪꯗꯦ, ꯅꯠꯇ꯭ꯔꯒ ꯀꯣꯔꯠ ꯀꯆꯥꯔꯤꯗ ꯀꯔꯤꯒꯨꯝꯕ ꯆꯦ ꯑꯃ ꯄꯤꯕ ꯈꯪꯗꯦ, ꯋꯥꯍꯩ ꯑꯃ ꯍꯥꯏꯕ ꯈꯪꯗꯦ, ꯑꯁꯤꯗ ꯃꯤꯇꯩꯔꯣꯟ ꯅꯠꯇꯅ ꯈꯪꯗꯕ, ꯕꯪꯂꯥ ꯈꯪꯗꯦ, ꯍꯤꯟꯗꯤ ꯈꯪꯗꯦ, ꯈꯪꯗꯕ ꯃꯤꯑꯣꯏꯅ ꯑꯗꯨꯗ ꯃꯥꯒꯤ ꯐꯣꯡꯗꯣꯛꯀꯗꯧꯔꯤꯕ ꯂꯣꯟꯁꯦ ꯃꯤꯇꯩꯂꯣꯟ ꯑꯣꯏꯕ ꯌꯥꯔꯦ ꯍꯥꯏꯕꯗꯨꯅꯤꯗ꯫ ꯑꯗꯨꯗ ꯅꯪꯒꯤ ꯂꯣꯟꯗꯣ ꯉꯥꯡꯕ ꯌꯥꯔꯣꯏ ꯍꯥꯏꯔꯁꯨ, ꯃꯗꯨꯒꯤ ꯀꯔꯤ ꯃꯔꯝꯒꯤ ꯌꯥꯔꯣꯏꯗꯧꯔꯤꯕꯅꯣ? ꯑꯩꯈꯣꯏ ꯑꯁꯦ ꯑꯁꯥꯝꯗ ꯗꯤꯁꯇ꯭ꯔꯤꯛ ꯃꯔꯤꯗ ꯑꯩꯈꯣꯏꯒꯤ ꯑꯗꯨꯒꯨꯝꯕ ꯑꯣꯐꯤꯁꯤꯌꯦꯜ ꯂꯦꯡꯒ꯭ꯋꯦꯖꯀꯤ ꯁ꯭ꯇꯦꯇꯁꯇ ꯐꯪꯉꯕꯅꯤ ꯍꯥꯏꯔꯤꯕ ꯇꯥꯔꯒꯗꯤ ꯑꯗꯨꯒꯤ ꯂꯣꯟꯒꯤ ꯈꯨꯗꯣꯡꯆꯥꯕꯗꯨ ꯑꯩꯈꯣꯏꯅ ꯐꯪꯒꯅꯤ꯫ ꯑꯔꯣꯏꯕ ꯑꯣꯏꯅ ꯉꯁꯤ ꯇꯤꯟꯕꯤꯔꯤꯕ ꯑꯩꯈꯣꯏ ꯂꯤꯛ ꯑꯃꯁꯨꯡ ꯂꯤꯛꯅ ꯇꯣꯉꯥꯟ ꯇꯣꯉꯥꯟꯕ ꯃꯍꯩꯔꯣꯏꯁꯤꯡ, ꯍꯧꯒꯠꯂꯛꯂꯤꯕ ꯅ꯭ꯌꯨ ꯖꯦꯅꯦꯔꯦꯁꯟꯁꯤꯡꯗ ꯍꯥꯏꯖꯅꯤꯡꯕꯗꯤ, ꯂꯤꯛꯈ꯭ꯔꯕ ꯃꯥꯂꯦꯝꯗ ꯂꯩꯔꯤꯕ ꯃꯤꯇꯩ ꯑꯩꯈꯣꯏꯅ ꯄꯨꯜꯂꯒ ꯌꯥꯝꯃꯤ ꯌꯥꯝꯃꯗ ꯉꯁꯤ ꯂꯥꯈ 25 ꯑꯣꯏꯔꯝꯕ ꯌꯥꯏ꯫ ꯍꯥꯏꯔꯤꯕ ꯂꯥꯈ 25 ꯂꯩꯖꯔꯤꯕ ꯃꯤꯇꯩꯒꯤ ꯄꯣꯄꯨꯂꯦꯁꯟ ꯑꯁꯤꯅ ꯑꯁꯤꯒꯨꯝꯕ ꯆꯥꯎꯈ꯭ꯔꯕ ꯒꯅꯇꯟꯇ꯭ꯔ ꯂꯩꯕꯥꯛ ꯑꯃꯒꯤ ꯑꯩꯈꯣꯏꯒꯤ ꯑꯣꯐꯤꯁꯤꯌꯦꯜ ꯁꯦꯗꯨꯜꯗ ꯐꯪꯉꯕ ꯑꯗꯨꯒꯨꯝꯕ ꯂꯣꯟ ꯑꯁꯦ, ꯃꯁꯤ ꯀꯟꯕ ꯍꯥꯏꯁꯦ, ꯂꯣꯟ ꯑꯁꯦ ꯑꯩꯈꯣꯏꯅ ꯉꯥꯡꯕ ꯇꯥꯏ, ꯂꯣꯟ ꯑꯁꯦ ꯑꯩꯈꯣꯏꯅ ꯇꯝꯕ ꯇꯥꯏ, ꯂꯣꯟ ꯑꯁꯦ ꯑꯩꯈꯣꯏꯅ ꯁꯤꯖꯤꯟꯅꯕ ꯇꯥꯏ꯫ ꯑꯗꯨꯒ ꯂꯣꯟ ꯑꯁꯦ ꯉꯥꯡꯖꯔꯒ, ꯏꯖꯔꯒ, ꯍꯥꯏꯖꯔꯒ ꯆꯥꯎꯊꯣꯛꯆꯅꯤꯡꯕ ꯑꯃ ꯐꯤꯜ ꯇꯧꯕꯗꯣ, ꯃꯗꯨꯈꯛ ꯃꯊꯧ ꯇꯥꯏ꯫ ꯑꯁꯤ ꯍꯥꯏꯖꯔꯒ ꯑꯩꯒꯤ ꯇꯦꯜꯂꯕ ꯋꯥꯍꯩ ꯈꯔꯁꯦ ꯃꯇꯥꯡꯁꯤꯗ ꯂꯣꯏꯁꯤꯟꯖꯔꯤ꯫ ꯑꯃꯨꯛ ꯍꯟꯅ ꯈꯨꯔꯨꯝꯖꯔꯤ꯫